ꯅꯨꯃꯤꯠ ꯑꯁꯦ ꯃꯌꯥꯝ ꯄꯨꯝꯅꯃꯛꯅꯁꯨ ꯈꯪꯕꯤꯔꯦ꯫ ꯑꯗꯨꯒꯨꯝꯂꯕ 1891ꯒꯤ ꯑꯦꯡꯂꯣ ꯃꯅꯤꯄꯨꯔꯤ ꯋꯥꯔꯗ ꯕ꯭ꯔꯤꯇꯤꯁꯀꯤ ꯃꯤꯍꯥꯠ ꯃꯤꯄꯨꯟ ꯀꯌꯥ ꯑꯃꯒꯤ ꯃꯥꯌꯣꯛꯇ ꯌꯨꯕꯔꯥꯖ ꯕꯤꯔ ꯇꯤꯀꯦꯟꯗ꯭ꯔꯖꯤꯠꯅ ꯃꯥꯌꯣꯛꯅꯔꯨꯕꯒꯤꯗꯃꯛꯇ ꯃꯇꯝ ꯑꯗꯨꯗ ꯕ꯭ꯔꯤꯇꯤꯁ ꯁꯔꯀꯥꯔꯅ ꯑꯣꯚꯔ ꯄꯥꯋꯔ ꯇꯧꯗꯨꯅ ꯑꯩꯈꯣꯏꯒꯤ ꯌꯨꯕꯔꯥꯖ ꯕꯤꯔ ꯇꯤꯀꯦꯟꯗ꯭ꯔꯖꯤꯠꯄꯨ ꯐꯥꯁꯤ ꯇꯧꯗꯨꯅ ꯃꯍꯥꯛꯀꯤ ꯃꯇꯝ ꯆꯥꯗꯕ ꯑꯗꯨꯒꯨꯝꯕ ꯃꯇꯝꯗꯨꯗ ꯊꯋꯥꯏ ꯂꯧꯊꯣꯛꯈꯤꯕ ꯑꯗꯨꯒꯨꯝꯕ ꯑꯩꯈꯣꯏꯒꯤ ꯄꯦꯇ꯭ꯔꯤꯌꯣꯠ ꯃꯥꯔꯇꯤꯌꯔ ꯑꯃꯅꯤ꯫ ꯃꯍꯥꯛꯅ ꯃꯅꯤꯄꯨꯔꯗ ꯄꯣꯛꯂꯨꯕꯁꯦ ꯃꯍꯥꯔꯥꯖ ꯆꯟꯗ꯭ꯔꯀꯤꯔꯇꯤ ꯑꯃꯁꯨꯡ ꯆꯣꯡꯊꯥꯝ ꯆꯅꯨ ꯀꯣꯁꯦꯁꯔꯤ ꯗꯦꯕꯤꯅ ꯄꯣꯛꯆꯕꯗ ꯃꯔꯤꯁꯨꯕ ꯃꯖꯥꯏ ꯏꯕꯨꯡꯉꯣꯅꯤ꯫ ꯕ꯭ꯔꯤꯇꯤꯁꯀꯤ ꯑꯗꯨꯒꯨꯝꯕ ꯂꯥꯡꯂꯣꯟ ꯀꯌꯥ ꯑꯗꯨ ꯈꯪꯅ ꯀꯃꯥꯟꯗꯔ ꯑꯣꯏꯅ ꯃꯇꯝ ꯑꯗꯨꯒꯤ ꯃꯅꯤꯄꯨꯔ ꯂꯩꯕꯥꯛ ꯑꯁꯤ ꯑꯩꯈꯣꯏꯒꯤ ꯏꯐꯨꯔꯨꯞ ꯏ ꯖꯥꯇꯤ ꯑꯩꯈꯣꯏ ꯉꯥꯛꯇꯕ ꯌꯥꯗꯦ ꯍꯥꯏꯅ ꯌꯥꯝ ꯅꯍꯥ ꯑꯣꯏꯅ ꯆꯣꯡꯊꯣꯔꯛꯄ ꯑꯃꯁꯨꯡ ꯃꯁꯥꯒꯤ ꯀꯔꯤꯝ ꯑꯃꯠꯇ ꯈꯟꯊꯗꯅ ꯃꯁꯥꯒꯤ ꯅꯨꯡꯉꯥꯏꯕ, ꯃꯁꯥꯒꯤ ꯌꯨꯕꯔꯥꯖ ꯑꯣꯏꯅ ꯂꯩꯔꯕ ꯖꯥꯠꯅꯤ꯫ ꯑꯗꯨꯕꯨ ꯕ꯭ꯔꯤꯇꯤꯁꯀꯤ ꯑꯗꯨꯒꯨꯝꯂꯕ ꯇꯣꯔꯆꯔ ꯑꯗꯨ ꯑꯩꯈꯣꯏꯅ ꯀꯔꯤꯒꯤꯗꯃꯛꯇ ꯑꯩꯈꯣꯏꯅ ꯌꯥꯗꯣꯔꯤꯅꯣ, ꯀꯔꯤꯒꯤꯗꯃꯛꯇ ꯑꯩꯈꯣꯏꯅ ꯉꯝꯖꯗꯣꯔꯤꯅꯣ ꯍꯥꯏꯕꯒꯤꯗꯃꯛꯇ ꯃꯇꯝ ꯑꯗꯨꯗ ꯕ꯭ꯔꯤꯇꯤꯁꯅ ꯑꯣꯚꯔ ꯄꯥꯋꯔ ꯇꯧꯗꯨꯅ ꯃꯍꯥꯛꯀꯤ ꯊꯋꯥꯏ ꯂꯧꯕꯤꯈꯤ꯫ ꯉꯁꯤ ꯑꯩꯈꯣꯏꯅ ꯃꯗꯨꯒꯤ ꯃꯇꯝ ꯑꯗꯨꯗ ꯌꯨꯕꯔꯥꯖ ꯕꯤꯔ ꯇꯤꯀꯦꯟꯗ꯭ꯔꯖꯤꯠꯀꯤ ꯃꯊꯧꯅꯥ ꯌꯥꯎꯈꯤꯕꯗꯣ ꯉꯁꯤ ꯑꯩꯈꯣꯏꯅ ꯅꯤꯡꯁꯤꯡꯉꯤꯁꯦ, ꯃꯗꯨꯕꯨ ꯑꯩꯈꯣꯏꯅ ꯐꯣꯂꯣ ꯇꯧꯖꯕ ꯑꯃꯁꯨꯡ ꯃꯍꯥꯛꯀꯤ ꯋꯥꯔꯤꯁꯤꯡ ꯑꯁꯤ ꯑꯩꯈꯣꯏꯅ ꯅꯩꯅꯔꯒ ꯃꯍꯥꯛꯀꯤ ꯑꯗꯨꯒꯨꯝꯂꯕ ꯃꯊꯧꯅꯥꯗꯣ ꯑꯩꯈꯣꯏꯅ ꯈꯖꯤꯛꯈꯛꯇꯪ ꯑꯣꯏꯔꯒꯁꯨ ꯋꯥꯍꯩ ꯀꯌꯥ ꯑꯩꯈꯣꯏꯅ ꯅꯩꯅꯔꯤꯁꯤꯗꯒꯤ ꯑꯩꯈꯣꯏꯅ ꯐꯪꯖꯕ ꯇꯥꯔꯒꯗꯤ ꯃꯗꯨ ꯑꯩꯈꯣꯏꯒꯤꯗꯃꯛꯇ ꯌꯥꯝꯅ ꯂꯥꯏꯕꯛ ꯐꯖꯕ ꯑꯐꯕ ꯃꯇꯥꯡ ꯑꯃꯅꯤ ꯍꯥꯏꯅ ꯂꯧꯗꯅ ꯑꯩꯈꯣꯏꯅ ꯆꯍꯤ ꯈꯨꯗꯤꯡꯒꯤ ꯑꯩꯈꯣꯏ ꯊꯧꯔꯝ ꯑꯁꯤ ꯄꯥꯡꯊꯣꯛꯆꯕꯅꯤ꯫ ꯉꯁꯤ ꯏꯃꯥ ꯏꯕꯦꯟ ꯀꯌꯥ ꯑꯁꯤꯒ ꯂꯦꯡꯕꯤꯔꯛꯏ, ꯅꯍꯥ ꯀꯌꯥ ꯑꯣꯏ ꯉꯁꯤ ꯔꯤꯁꯔꯚꯦꯁꯟ ꯄ꯭ꯔꯣꯒ꯭ꯔꯥꯝ ꯑꯃ ꯇꯧꯏ꯫ ꯃꯁꯤꯅ ꯀꯔꯤꯅꯣ ꯑꯃ ꯏꯊꯣꯠ ꯑꯃ ꯂꯥꯛꯀꯅꯤ ꯍꯥꯏꯕꯗ ꯉꯁꯤꯒꯤ ꯑꯉꯥꯡꯁꯤꯡꯁꯤꯅ ꯍꯌꯦꯡ ꯑꯩꯈꯣꯏꯅ ꯑꯍꯜ ꯑꯣꯏꯔꯒ ꯃꯈꯣꯏꯅ ꯑꯁꯤꯒꯤ ꯂꯝꯗꯝꯁꯤꯗ ꯑꯩꯈꯣꯏꯅ ꯁꯨꯃꯥꯏꯅ ꯇꯧꯏ ꯍꯥꯏꯕꯁꯤꯒꯤ ꯃꯈꯣꯏꯗ ꯌꯥꯎꯈꯤꯕ, ꯆꯪꯈꯤꯕ ꯑꯩꯈꯣꯏꯒꯤ ꯏ ꯖꯥꯇꯤꯕꯨ ꯅꯨꯡꯁꯤꯕꯒꯤ ꯃꯁꯤꯒꯤ ꯃꯍꯩꯁꯦ ꯑꯩꯈꯣꯏꯅ ꯇꯞ ꯇꯞꯅ ꯃꯁꯤ ꯑꯩꯈꯣꯏꯅ ꯐꯪꯕ ꯎꯕ ꯉꯝꯒꯅꯤ ꯍꯥꯏꯅ ꯑꯩ ꯉꯁꯤ ꯊꯥꯖꯩ꯫ ꯑꯗꯣ ꯑꯩ ꯑꯃꯨꯛ ꯌꯥꯝꯅꯗꯤ ꯁꯥꯡꯊꯖꯔꯔꯣꯏꯒꯦ꯫ ꯑꯩꯈꯣꯏꯒꯤ ꯃꯌꯥꯝꯁꯨ ꯌꯥꯎꯕꯤꯔꯤ, ꯑꯩꯈꯣꯏꯒꯤ ꯑꯍꯜ ꯑꯣꯏꯔꯕ ꯃꯍꯥꯛꯅꯁꯨ ꯍꯥꯏ ꯀꯌꯥ ꯊꯝꯕꯤꯒꯅꯤ꯫ ꯑꯗꯨꯅ ꯉꯁꯤ ꯑꯩꯅ ꯑꯃꯨꯛ ꯂꯣꯏꯁꯤꯜꯂꯛꯄꯗ ꯍꯥꯏꯖꯒꯗꯧꯔꯤꯁꯦ, ꯉꯁꯤ ꯂꯩꯔꯤꯕ ꯀꯔꯦꯟ ꯑꯦꯐꯤꯌꯔꯁꯤꯒ ꯃꯔꯤ ꯂꯩꯅꯅ ꯍꯥꯏꯖꯔꯨꯔꯒꯗꯤ, ꯏ ꯖꯥꯇꯤ ꯏ ꯐꯨꯔꯨꯞꯀꯤꯗꯃꯛꯇ ꯑꯩꯈꯣꯏꯅ ꯉꯥꯛꯇ꯭ꯔꯒꯗꯤ ꯑꯇꯣꯞꯄ ꯃꯤꯅ ꯑꯩꯈꯣꯏꯗꯁꯨ ꯎꯁꯤꯠꯂꯛꯇꯕ, ꯑꯩꯈꯣꯏꯗꯁꯨ ꯅꯝꯊꯅ ꯊꯝꯕꯒꯤ ꯋꯥꯐꯝ ꯂꯥꯛꯀꯅꯤ꯫ ꯃꯌꯥꯝ ꯄꯨꯝꯅꯃꯛꯁꯨ ꯈꯪꯕꯤꯔꯝꯒꯅꯤ, ꯑꯩꯈꯣꯏꯅ ꯍꯧꯖꯤꯛ ꯂꯩꯔꯤꯕ ꯄꯣꯂꯤꯇꯤꯀꯦꯜ ꯁꯤꯅꯥꯔꯤꯑꯣ ꯅꯠꯇ꯭ꯔꯒ ꯖꯤꯑꯣꯄꯣꯂꯤꯇꯤꯛꯁꯀꯤ ꯃꯇꯥꯡꯗ ꯂꯥꯛꯑꯒ ꯂꯧ ꯃꯄꯨꯅ ꯌꯣꯡ ꯇꯥꯟꯕꯒꯤ, ꯌꯣꯡꯅ ꯂꯧ ꯃꯄꯨ ꯇꯥꯟꯕꯒꯤ ꯃꯑꯣꯡꯗ ꯉꯁꯤ ꯑꯁꯤ ꯂꯥꯛꯄꯒꯤ ꯐꯤꯕꯝ ꯑꯃ ꯂꯩ꯫ ꯑꯗꯨ ꯃꯥꯂꯦꯝ ꯄꯨꯝꯅꯃꯛꯇ ꯍꯧꯖꯤꯛ ꯁꯔꯀꯥꯔꯅ ꯑꯩꯈꯣꯏꯒꯤ ꯑꯣꯚꯔ ꯄꯥꯋꯔ ꯇꯧꯗꯨꯅ ꯑꯃꯁꯨꯡ ꯅꯝꯅ ꯂꯩꯔꯤꯕ ꯃꯤꯇꯣꯞ ꯃꯤꯌꯥꯝꯁꯤꯡꯁꯦ ꯇꯥꯟꯊꯣꯛꯄꯒꯤ ꯁ꯭ꯇꯦꯞ ꯑꯃ ꯂꯧꯈꯠꯂꯦ꯫ ꯑꯗꯨꯒ ꯑꯩꯈꯣꯏ ꯃꯌꯥꯝꯅꯁꯨ ꯃꯁꯤꯒꯤ ꯑꯩꯈꯣꯏ ꯑꯦꯋꯥꯔ ꯑꯣꯏꯕ ꯑꯃ ꯆꯪꯉꯤ꯫ ꯑꯗꯨꯅ ꯑꯩꯈꯣꯏꯁꯨ ꯉꯁꯤ ꯂꯩꯔꯤꯕ ꯃꯐꯝ ꯑꯁꯤꯗ ꯑꯩꯈꯣꯏꯅ ꯉꯁꯤꯒꯤ ꯕꯤꯔ ꯇꯤꯀꯦꯟꯗ꯭ꯔꯖꯤꯠꯀꯤ ꯂꯣꯏꯅꯅ ꯊꯪꯒꯥꯜ ꯖꯦꯅꯔꯦꯜ ꯄꯥꯎꯅꯥ ꯕ꯭ꯔꯖꯕꯥꯁꯤ ꯑꯩꯈꯣꯏꯒꯤꯗꯃꯛꯇ ꯊꯋꯥꯏ ꯀꯟꯈꯠꯈ꯭ꯔꯕ ꯃꯌꯥꯝ ꯑꯁꯤꯕꯨ ꯅꯤꯡꯁꯤꯡꯅ ꯄꯥꯡꯊꯣꯛꯄꯁꯦ ꯃꯁꯤ ꯌꯥꯝ ꯐꯖꯕ ꯃꯑꯣꯡꯗ ꯄꯥꯡꯊꯣꯛꯂꯦ꯫ ꯃꯁꯤ ꯁꯤꯗ ꯂꯥꯏꯌꯦꯡꯕ ꯃꯌꯥꯝ ꯄꯨꯝꯅꯃꯛꯅ ꯅꯨꯃꯤꯠ ꯀꯌꯥꯅꯤꯗꯒꯤ ꯍꯣꯠꯅꯖꯔꯛꯏꯕ ꯃꯗꯨꯒꯤ ꯃꯃꯜ ꯑꯁꯤ ꯑꯩꯈꯣꯏ ꯌꯥꯝ ꯐꯖꯅ ꯂꯣꯏꯁꯤꯟꯕꯒꯤ ꯇꯥꯟꯖꯥ ꯑꯃ ꯂꯥꯛꯄꯁꯦ ꯃꯁꯤꯒꯤꯗꯃꯛꯇꯁꯨ ꯃꯈꯣꯏꯕꯨ ꯑꯃꯨꯛꯀ ꯍꯦꯟꯅ ꯃꯊꯪꯗ ꯐꯖꯕ ꯂꯥꯛꯄꯒꯤ ꯊꯧꯅꯥ ꯑꯃ ꯍꯥꯞꯆꯤꯜꯂꯒ ꯂꯣꯏꯅꯅ ꯃꯇꯥꯡ ꯑꯁꯤꯗ ꯉꯁꯤꯒꯤ ꯊꯧꯔꯝ ꯑꯁꯤ ꯀꯃꯥꯏꯅ ꯇꯧꯔꯒ ꯃꯁꯤ ꯈꯨꯗꯣꯡꯆꯥꯕꯒꯤ ꯅꯨꯡꯉꯥꯏꯕ ꯐꯣꯡꯗꯣꯛꯂꯒ ꯂꯣꯏꯅꯅ ꯑꯁꯤ ꯍꯥꯏꯖꯔꯦ꯫ ꯌꯥꯝ ꯁꯟꯇꯣꯁ꯫